ꯇꯥꯃꯣ, ꯍꯛꯆꯥꯡ ꯈꯔ ꯅꯨꯡꯉꯥꯏꯔꯕꯣ? ꯑꯁ, ꯍꯛꯆꯥꯡꯕꯨꯗꯤ ꯈꯔ ꯅꯨꯡꯉꯥꯏꯔꯦ꯫ ꯑꯁ, ꯀꯣꯛ ꯂꯨꯝꯕ, ꯏꯪꯊꯝ ꯆꯟꯕ, ꯃꯁꯤ ꯈꯛꯇ ꯉꯥꯏꯔꯦ꯫ ꯇꯥꯃꯣ, ꯑꯗꯨꯗꯤ ꯊꯕꯛ ꯆꯠꯄ ꯉꯝꯈꯤꯔꯣꯏ꯫ ꯀꯃꯥꯏ ꯇꯧꯅꯤ? ꯉꯔꯥꯡ ꯃꯔꯨꯞ ꯄꯩꯁꯥꯁꯨ ꯍꯨꯟꯗ꯭ꯔꯤ ꯇꯧꯔꯤꯁꯦ꯫ ꯑꯩꯗꯤ ꯐꯣꯟ ꯑꯣꯐ ꯊꯝꯖꯤꯜꯂ ꯈꯥꯡꯂꯕꯅꯤ꯫ ꯏꯍꯦ, ꯀꯥꯎꯏꯅꯦ꯫ ꯅꯪꯗꯤ ꯉꯔꯥꯡꯅ ꯍꯥꯏꯔꯛꯄ ꯌꯥꯗ꯭ꯔꯣ? ꯁꯦ, ꯑꯩꯅꯦ, ꯊꯕꯛ ꯃꯐꯝꯗ ꯉꯥꯏꯍꯥꯛ ꯆꯠꯂꯨꯒꯦ꯫ ꯑꯩꯒꯤ ꯑꯋꯥꯠꯄ ꯁꯦꯜꯗꯣ ꯄꯤꯌꯨ ꯍꯥꯏꯔꯨꯒꯦ꯫ ꯀꯌꯥꯃꯨꯛ ꯌꯥꯝꯅ ꯄꯥꯝꯂꯤꯕꯅꯣ ꯌꯦꯡꯉꯨꯅꯦ, ꯍꯧ ꯃꯆꯥꯁꯦ꯫ ꯇꯥꯅꯤꯡꯗꯕꯅꯅꯦ ꯅꯣꯡꯉꯥꯟ ꯇꯧꯕ ꯉꯨꯔꯨꯡ ꯉꯨꯔꯨꯡ ꯉꯨꯔꯨꯡ꯫ ꯇꯥꯃꯣ, ꯍꯛꯆꯥꯡꯗꯣ ꯈꯤꯇꯪ ꯐꯍꯜꯂ ꯆꯠꯂꯣ ꯍꯥꯏꯕ꯫ ꯊꯕꯛ ꯁꯨꯖꯟꯕ ꯐꯔꯣꯏꯌꯦ꯫ ꯀꯩꯁꯨ ꯇꯧꯔꯣꯏꯗ꯫ ꯂꯣꯛ ꯊꯨꯡꯕꯕꯨ ꯑꯅꯥꯕ꯭ꯔꯣ? ꯑꯩ ꯆꯠꯂꯦꯀꯣ꯫ ꯇꯥꯃꯣ, ꯍꯧꯖꯤꯛꯇ ꯅꯤꯡꯊꯝ ꯆꯟꯗꯅ ꯅꯤꯛꯇꯅ ꯇꯧꯔꯤꯗꯣ ꯊꯕꯛ ꯁꯨꯖꯟꯕ ꯐꯔꯣꯏ ꯍꯥꯏꯕ ꯅꯪꯕꯣ꯫ ꯍꯩ, ꯅꯨꯄꯥ ꯄꯥꯝꯕꯤ! ꯅꯃꯥ ꯑꯩ ꯂꯩꯔꯤꯁꯦ ꯎꯗ꯭ꯔꯅꯦꯍꯦ? ꯅꯃꯥꯏꯗꯨ ꯏꯀꯥꯏꯌꯨꯅꯦꯍꯦ! ꯏꯃꯥ, ꯑꯩꯅ ꯀꯩꯗꯧꯔꯒꯦ? ꯇꯥꯃꯣꯁꯦ ꯏꯪꯊꯝ ꯆꯜꯂꯤꯕꯅꯦ꯫ ꯃꯁꯥꯁꯦ ꯌꯥꯝ ꯉꯝꯗ꯭ꯔꯤꯕꯅꯦ꯫ ꯑꯗꯨꯒꯤ ꯊꯕꯛ ꯁꯨꯖꯟꯕꯗꯣ ꯐꯔꯣꯏ ꯍꯥꯏꯖꯕꯅꯦ꯫ ꯏꯃꯥꯅ ꯂꯥꯟꯅ ꯇꯥꯔꯨꯔꯕꯣ? ꯍꯣ, ꯂꯥꯟꯅ ꯇꯥꯕ ꯅꯠꯇꯤꯌꯦ꯫ ꯃꯤꯠꯁꯦ, ꯃꯤꯠꯁꯦ ꯅꯥꯔꯕ ꯀꯣ, ꯅꯥꯁꯦ ꯌꯥꯝ ꯋꯥꯔꯕ ꯀꯣ꯫ ꯅꯨꯡꯁꯤ, ꯑꯩ ꯊꯣꯛꯑꯦ꯫ ꯅꯪ ꯏꯃꯥꯒ ꯃꯥꯟꯅꯒꯅꯨꯀꯣ꯫ ꯍꯩ, ꯍꯩ, ꯉꯥꯏꯈꯣ, ꯉꯥꯏꯈꯣ꯫ ꯀꯩꯅꯣ ꯑꯩꯒ ꯃꯥꯟꯅꯒꯅꯣꯗꯤ? ꯍꯥ? ꯏꯃꯥ ꯏꯆꯥ ꯋꯥꯔꯤ ꯁꯥꯟꯅꯕ ꯐꯥꯎ ꯅꯪꯅ ꯊꯤꯡꯖꯤꯜꯂꯤꯕꯅꯤꯅꯦ꯫ ꯏꯃꯥ, ꯅꯪ ꯁꯣꯅꯣ ꯐꯖꯅ ꯆꯨꯔꯦꯀꯣ꯫ ꯅꯀꯣꯛꯇꯣ ꯌꯥꯗ꯭ꯔꯦ꯫ ꯅꯪ ꯉꯥꯎꯔꯦ꯫ ꯅꯀꯣꯛꯇꯣ ꯑꯐꯕ ꯑꯝꯇ ꯈꯟꯗ꯭ꯔꯦ ꯅꯪ꯫ ꯅꯨꯡꯁꯤ, ꯅꯪ ꯏꯃꯥꯕꯨ ꯋꯥꯈꯜ ꯇꯥꯅꯕ ꯐꯖꯅ ꯍꯥꯏꯕꯤꯌꯨ꯫ ꯑꯍꯜ ꯑꯩꯅ ꯉꯥꯡꯂꯤꯕ ꯋꯥꯁꯦ ꯎꯁꯤꯠꯇꯦꯅꯦ꯫ ꯆꯤꯡꯗ ꯇꯣꯡꯕ ꯍꯥꯎ ꯃꯆꯥꯁꯦ꯫ ꯏꯃꯥ! ꯑꯩꯅ ꯆꯤꯡꯗ ꯇꯣꯡꯕ ꯍꯥꯎ ꯃꯆꯥ ꯑꯣꯏꯔꯕꯁꯨ ꯑꯩꯁꯨ ꯃꯤꯑꯣꯏꯕꯅꯦ꯫ ꯍꯥꯎ ꯃꯆꯥ ꯑꯩꯅꯅꯦ ꯇꯝꯒꯤ ꯅꯨꯡꯁꯤ ꯂꯧꯔꯤꯕꯁꯦ꯫ ꯏꯃꯥꯒꯤ ꯋꯥꯔꯤ ꯁꯥꯟꯅꯕ ꯌꯥꯗꯕ ꯀꯣꯛ ꯆꯥꯛꯄ ꯅꯇꯧꯗꯣ ꯑꯩꯅ ꯏꯃꯥꯒ ꯃꯥꯟꯅꯕ ꯇꯜꯂꯤꯕꯁꯦ꯫ ꯇꯥꯃꯣ, ꯌꯥꯔꯦꯁꯦ ꯇꯣꯛꯑꯣ꯫ ꯆꯠꯄꯤꯔꯣ꯫ ꯏꯃꯥꯒ ꯃꯥꯟꯅꯔꯨꯔꯅꯨ꯫ ꯍꯩ, ꯍꯥꯎ ꯅꯨꯄꯥ! ꯅꯪꯅ ꯄꯣꯛꯄꯅꯦ ꯍꯥꯎ ꯅꯆꯥꯁꯦ꯫ ꯐꯨꯕ ꯇꯥꯔꯦ, ꯐꯨꯕ ꯇꯥꯔꯦ꯫ ꯃꯤꯅꯨꯡꯁꯤ ꯂꯩꯇꯕ ꯅꯈꯣꯏꯒꯤ ꯌꯨꯝꯁꯤꯗ ꯑꯩꯅ ꯂꯩꯕꯤꯒꯗꯕ ꯅꯠꯇꯦ꯫ ꯂꯩꯕꯤꯔꯅꯨ, ꯆꯠꯄꯤꯈ꯭ꯔꯣ, ꯆꯠꯄꯤꯈ꯭ꯔꯣ, ꯆꯠꯄꯤꯈ꯭ꯔꯣ꯫ ꯇꯥꯃꯣ꯫ ꯍꯩ, ꯅꯪ ꯉꯥꯏꯈꯣ, ꯀꯗꯥꯏꯗꯅꯣ? ꯅꯨꯄꯥ ꯄꯥꯝꯕꯤ, ꯅꯨꯄꯥꯁꯤꯒꯤ ꯃꯇꯨꯡ ꯍꯦꯛ ꯏꯟꯈꯤꯕꯗꯅꯦ, ꯅꯪꯅꯦ, ꯅꯃꯥ ꯅꯄꯥ ꯑꯩꯈꯣꯏꯕꯨ ꯍꯥꯠꯄꯒꯤ ꯄꯥꯞꯅꯦ ꯄꯨꯒꯗꯕꯅꯤ꯫ ꯍꯩ, ꯍꯩ, ꯈꯪꯉꯨ꯫ ꯅꯆꯥꯅꯨꯄꯤꯗꯤ ꯀꯥꯏ ꯆꯠꯈ꯭ꯔꯦ? ꯗꯣꯟꯗꯣꯟ, ꯄꯨꯄꯨ ꯍꯜꯂꯛꯑꯦ, ꯄꯨꯄꯨꯅ ꯑꯆꯥꯄꯣꯠ ꯂꯩꯔꯦ, ꯂꯧꯔꯨ ꯂꯥꯛꯑꯣ꯫ ꯃꯃꯥ, ꯑꯩꯅ ꯉꯥꯡꯂꯤꯁꯤ ꯅꯅꯥꯗꯣ ꯇꯥꯗ꯭ꯔꯣ? ꯅꯪꯕꯨ ꯑꯉꯥꯡꯈꯩ ꯑꯝꯇ ꯎꯗꯦ, ꯀꯥꯏ ꯀꯥꯏ ꯆꯠꯅꯈ꯭ꯔꯦ? ꯍꯪꯗꯗꯤ ꯌꯥꯗ꯭ꯔꯣ? ꯅꯃꯤꯠꯇ ꯄꯥꯟꯗ꯭ꯔꯣ? ꯌꯦꯡꯉꯨꯆꯣꯗꯅ ꯆꯪꯉꯒ, ꯀꯔꯤ ꯊꯣꯛꯑꯦꯅ ꯇꯧꯖꯦ ꯍꯥꯏꯅꯣ? ꯃꯁꯤ ꯑꯄꯥꯏꯕ ꯄꯣꯠ ꯑꯃꯅ ꯄꯣꯞ ꯍꯦꯛ ꯊꯥꯖꯤꯜꯂꯛꯇꯅ꯫ ꯀꯩꯗꯧꯔꯦ? ꯀꯞꯇꯅ ꯂꯩꯔꯗꯤ ꯏꯕꯦꯝꯃ? ꯈꯠꯅꯔꯤꯔ ꯅꯣꯏꯕꯣ? ꯏꯁꯨꯗꯤ ꯎꯗꯦꯅ ꯀꯥꯏ ꯆꯠꯈ꯭ꯔꯦ? ꯀꯩꯁꯨ ꯇꯧꯗꯦꯗ ꯕꯥ꯫ ꯁꯨꯝ ꯄꯨꯛꯅꯤꯡ ꯅꯨꯡꯁꯤꯗꯅ ꯀꯞꯄꯝꯕꯅꯦ꯫ ꯏꯍꯦ, ꯑꯗꯨꯕꯨ ꯃꯔꯝꯗꯣ ꯏꯄꯥꯗ ꯍꯥꯏꯌꯨ, ꯏꯁꯨꯗꯨꯕꯨ ꯀꯥꯏ ꯆꯠꯈ꯭ꯔꯒꯦ? ꯑꯉꯥꯡꯗꯣ ꯃꯄꯥꯅ ꯄꯨꯈ꯭ꯔꯦ ꯕꯕꯥ꯫ ꯃꯄꯥꯅ ꯃꯆꯥ ꯄꯨꯈꯤꯕꯕꯨ ꯀꯞꯄ ꯍꯧꯅꯕ꯭ꯔꯣ? ꯀꯗꯥꯏꯗ ꯆꯠꯈ꯭ꯔꯤꯅꯣ? ꯍꯜꯂꯛꯇ꯭ꯔꯤ ꯍꯥꯏꯕ꯭ꯔꯣ? ꯍꯜꯂꯛꯀꯅꯤ ꯊꯥꯖꯗ꯭ꯔꯦ ꯕꯕꯥ꯫ ꯀꯔꯤꯅꯣꯅꯦ ꯅꯣꯏꯕꯣ? ꯀꯌꯥꯝ ꯊꯤꯅ ꯈꯠꯅꯈ꯭ꯔꯒꯦ? ꯈꯠꯅꯕ ꯅꯠꯇꯤꯌꯦ ꯕꯕꯥ꯫ ꯉꯁꯥꯏꯗꯣ꯫ ꯂꯩꯃ! ꯂꯥꯛꯑꯣ ꯁꯤꯗ ꯑꯝꯇ! ꯂꯥꯛꯇ꯭ꯔꯤꯕꯣ? ꯂꯩꯃ! ꯌꯦꯡꯖꯔꯒ ꯄꯦꯟꯖꯔ ꯊꯃꯣꯏꯅ꯫ ꯗꯤꯌꯥꯔ, ꯀꯩ ꯃꯊꯦꯜꯅꯣ? ꯌꯦꯟꯗꯦꯝꯒ ꯆꯋꯥꯏꯒ ꯑꯃ ꯏꯔꯣꯜꯂꯒꯦ, ꯀꯥꯡꯍꯧ ꯑꯃ ꯉꯧꯔꯒꯦ, ꯌꯥꯔꯦꯗꯅ ꯃꯄꯥ? ꯆꯥꯕ ꯌꯥꯅꯕ ꯑꯗꯨꯝ ꯍꯣꯠꯅꯔꯣ꯫ ꯄꯣꯛꯅꯦꯅ ꯇꯧꯔꯤꯁꯤꯅ ꯖꯔ ꯖꯔ ꯍꯧꯒꯠꯂꯛꯏ꯫ ꯍꯥꯔ ꯌꯥꯝ ꯐꯔ ꯃꯥꯜꯂꯦ꯫ ꯃꯄꯥ, ꯍꯌꯦꯡꯗꯤ ꯅꯆꯥꯅꯨꯄꯤꯒꯤ ꯃꯅꯥꯛꯇ ꯉꯥꯏꯍꯥꯛꯇ ꯆꯠꯂꯨꯁꯤ꯫ ꯏꯁꯨ ꯅꯨꯄꯤꯗꯣ ꯎꯗꯕ ꯀꯨꯏꯔꯦ꯫ ꯗꯤꯌꯥꯔ, ꯅꯪꯒꯤꯗꯨ ꯃꯇꯥꯡ ꯌꯥꯝ ꯆꯥꯗꯦ꯫ ꯏꯁꯨ ꯒꯥꯏꯅ꯫ ꯁꯣꯝꯗꯅ ꯑꯩꯅ ꯄꯣꯛ ꯃꯁꯤꯡ ꯌꯥꯝꯈꯠꯂꯛꯄꯒꯤ ꯋꯥꯔꯤ꯫ ꯀꯔꯤꯅꯣ? ꯄꯣꯛ ꯃꯁꯤꯡ ꯌꯥꯝꯈꯠꯂꯛꯄꯕꯨ ꯋꯥꯕ꯭ꯔꯣ? ꯆꯍꯤ ꯃꯇꯥꯡꯗꯨꯅꯅꯦ꯫ ꯀꯩꯅꯣ? ꯆꯍꯤꯒꯗꯤ ꯍꯥꯏꯔꯛꯀꯅꯨꯗ꯫ ꯑꯍꯨꯝ ꯑꯍꯨꯝ ꯊꯤꯕꯤꯗ 17ꯄꯨ ꯁꯨꯗ꯭ꯔꯤ꯫ ꯆꯠꯂꯣ, ꯇꯦꯕꯜ ꯃꯊꯛꯇ ꯁꯝ ꯁꯪꯅꯕ ꯂꯩꯍꯧꯕꯅꯤ, ꯂꯧꯔꯨꯆꯣ꯫ ꯍꯅꯨꯔꯕ ꯅꯁꯨ ꯂꯩꯔꯕ ꯅꯪꯅ ꯁꯝ ꯁꯪꯉꯒ ꯀꯩꯗꯧꯗꯣꯏꯅꯣ? ꯑꯗꯨꯒꯤ ꯄꯥꯈꯣꯟꯗꯣ ꯑꯩꯉꯣꯟꯗ ꯍꯥꯏꯔꯛꯀꯅꯨ꯫ ꯍꯅꯨꯊꯪꯗꯅꯦ ꯃꯤ ꯐꯨꯅꯤꯡꯗꯦꯍꯦ꯫ ꯅꯪ ꯉꯥꯡꯅꯗꯣꯏ ꯁꯔꯨꯛꯄꯨꯗꯤ ꯑꯩ ꯂꯧꯖꯔꯨꯔꯒꯦ꯫ ꯍꯣ, ꯑꯩꯉꯣꯟꯗꯒꯤ ꯆꯍꯤ 10 ꯍꯟꯕ ꯅꯪꯗꯤ ꯍꯅꯨꯗ꯭ꯔꯤꯀꯣ꯫ ꯇꯥꯃꯣ, ꯏꯆꯥꯗꯣ ꯑꯝꯇ ꯄꯝꯒꯦ꯫ ꯅꯨꯡꯁꯤ, ꯅꯪ ꯑꯩꯒꯤ ꯇꯨꯡ ꯏꯜꯂꯛꯄ ꯉꯝꯂꯔꯣꯏ ꯍꯥꯏꯕ ꯅꯠꯇ꯭ꯔꯣ? ꯇꯥꯃꯣ, ꯍꯧꯖꯤꯛ ꯕꯕꯥꯒꯤ ꯑꯣꯏꯔꯤꯕ ꯐꯤꯕꯝꯁꯤꯗ ꯑꯩꯕꯨ ꯀꯔꯝꯅ ꯇꯥꯃꯣꯒꯤ ꯇꯨꯡ ꯏꯜꯂꯛꯎ ꯍꯥꯏꯕꯅꯣ? ꯑꯗꯨꯗꯤ ꯏꯕꯥꯅꯤ ꯀꯥꯏꯅꯕ ꯇꯥꯕꯅꯦ꯫ ꯏꯆꯤꯜ ꯏꯅꯥꯎ ꯑꯅꯤ ꯁꯨꯕꯁꯨ ꯅꯠꯇꯦ꯫ ꯑꯍꯜ ꯑꯅꯤꯁꯦ ꯀꯣꯟꯗꯨꯅ ꯏꯕꯥꯅꯤ ꯂꯩꯃꯤꯟꯅꯔꯨꯔꯁꯦꯅ ꯂꯥꯛꯄ ꯅꯠꯇ꯭ꯔꯣ? ꯑꯗꯨꯒ ꯍꯧꯖꯤꯛꯅ ꯏꯕꯥꯅꯤ ꯀꯥꯏꯅꯕ? ꯑꯩꯅ ꯅꯠꯇꯦ, ꯄꯨꯝꯅꯃꯛ ꯅꯪꯅ ꯊꯣꯛꯍꯟꯕꯅꯦ꯫ ꯇꯥꯃꯣ꯫ ꯍꯦ ꯅꯨꯄꯤ! ꯅꯨꯄꯥ ꯄꯥꯝꯕꯤ! ꯍꯥꯎ ꯅꯨꯄꯥ ꯑꯁꯤ ꯄꯥꯝꯗꯅ ꯅꯪ ꯑꯃꯨꯛ ꯆꯠꯂꯝꯃꯤꯕꯅꯤꯅꯦ ꯃꯐꯝꯁꯤꯗ꯫ ꯍꯥ? ꯅꯪ ꯄꯣꯠ ꯂꯩꯕ ꯆꯠꯈꯤꯕꯗꯥꯏ? ꯀꯗꯥꯏꯅꯣ? ꯄꯣꯠꯄꯨ ꯀꯗꯥꯏꯅꯣꯕ? ꯏꯃꯥ, ꯅꯆꯥꯁꯦ ꯋꯥꯔꯦ꯫ ꯏꯈꯣꯡꯁꯦ ꯀꯗꯣꯝꯗ ꯊꯥꯡꯒꯗꯕꯅꯣ ꯈꯪꯗ꯭ꯔꯦ꯫ ꯈꯪꯗꯕꯗꯣ ꯅꯃꯥ ꯑꯩ ꯇꯥꯛꯀꯦ ꯂꯥꯎ꯫ ꯅꯨꯡꯁꯤ, ꯅꯨꯡꯁꯤ, ꯑꯩ ꯑꯁꯨꯝꯅ ꯑꯗꯨꯝ ꯌꯦꯡꯉꯨ ꯍꯥꯏꯕ꯭ꯔꯥ? ꯏꯆꯥꯗꯤ ꯐꯔꯦ, ꯄꯨꯖꯈ꯭ꯔꯁꯅꯨ꯫ ꯃꯃꯥ ꯃꯆꯥꯗ ꯐꯪꯒꯗꯕ ꯑꯋꯥꯕ ꯄꯨꯝꯕ ꯑꯩꯅ ꯐꯪꯖꯒꯦ꯫ ꯅꯃꯥ ꯅꯆꯥ ꯄꯨꯟꯁꯤ ꯆꯨꯞꯄ ꯀꯥꯏꯅꯗꯕ ꯑꯣꯏꯌꯨꯀꯣ꯫ ꯅꯨꯡꯁꯤ, ꯉꯁꯤ ꯍꯥꯏꯕ ꯅꯨꯃꯤꯠꯁꯤꯗꯒꯤ ꯏꯆꯥꯒꯤ ꯃꯄꯥ ꯍꯥꯎ ꯃꯆꯥ ꯗꯣꯟꯊꯥꯏꯅꯤ ꯍꯥꯏꯕꯁꯦ ꯑꯩ ꯍꯥꯏꯈ꯭ꯔꯔꯣꯏ, ꯑꯩ ꯍꯥꯏꯈ꯭ꯔꯔꯣꯏ, ꯑꯩ ꯍꯥꯏꯈ꯭ꯔꯔꯣꯏ꯫ ꯄꯄꯥꯒꯤ ꯗꯣꯗꯣꯟ, ꯄꯄꯥ ꯅꯪ ꯎꯗ꯭ꯔꯗꯤ ꯀꯔꯝꯅ ꯍꯤꯡꯗꯣꯏꯅꯣ? ꯗꯣꯗꯣꯟ꯫ ꯒ꯭ꯌꯥꯟ ꯑꯃ ꯇꯥꯗꯦ ꯏꯆꯦ ꯅꯪꯕꯨꯅꯦ꯫ ꯅꯪꯒꯤꯁꯤꯗꯅꯅꯦ ꯈꯔ ꯃꯤꯗꯣ ꯇꯤꯟꯕꯗꯣ ꯊꯣꯛꯏꯗꯣ꯫ ꯏꯆꯥ ꯅꯨꯄꯤ ꯑꯃꯈꯛ ꯂꯩꯔꯤꯁꯦ, ꯑꯃꯨꯛꯇ ꯊꯥꯗꯣꯛꯈꯤꯁꯦꯃꯤ꯫ ꯅꯨꯄꯥ ꯑꯐꯕ ꯑꯃꯇꯪꯗꯤ ꯊꯤꯔꯛꯑꯣ, ꯀꯩꯗꯧꯔꯒꯦ ꯏꯆꯦ ꯅꯪꯕꯣ? ꯑꯩ ꯃꯊꯥꯁꯦ ꯁꯥꯕꯅ ꯂꯣꯏꯔꯦꯃꯤ꯫ ꯁꯦ, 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 ꯏꯆꯦ, ꯄꯩꯁꯥꯁꯦ ꯁꯤꯗꯩ ꯂꯧꯕꯤꯍꯧꯔꯣꯁꯦ꯫ ꯕꯕꯥ, ꯉꯁꯤꯒꯤ ꯍꯤꯗꯥꯛ ꯆꯥꯈ꯭ꯔꯕꯣ? ꯕꯕꯥ, ꯕꯕꯥꯒꯤ ꯐꯨꯔꯤꯠꯁꯦ ꯌꯥꯝ ꯃꯣꯠꯂꯦ, ꯑꯃ ꯁꯤꯟꯗꯣꯛꯁꯤꯀꯣ꯫ ꯕꯕꯥ, ꯇꯞꯅ ꯂꯧꯊꯣꯛꯀꯦꯀꯣ꯫ ꯏꯁ! ꯀꯔꯤꯅꯣ ꯇꯧꯔꯤꯁꯤꯗꯤ? ꯅꯪꯁꯦ ꯑꯩꯒꯤ ꯏꯆꯥꯅꯨꯄꯤꯅꯤꯀꯣ? ꯑꯣꯛꯇꯕꯤ! ꯅꯄꯥꯅꯤꯅꯦꯍꯦ ꯑꯁꯦ! ꯅꯪꯕꯨ ꯍꯦꯛ ꯄꯣꯛꯏꯕ ꯅꯄꯥꯁꯤꯗꯕꯨ ꯑꯗꯨꯒꯨꯝꯕ ꯂꯤꯆꯠ ꯆꯠꯄ ꯍꯧꯅꯕ꯭ꯔꯣ? ꯀꯔꯤꯅꯣ ꯏꯃꯥ? ꯅꯪꯅ ꯉꯥꯡꯉꯤ ꯃꯌꯥꯝꯗꯨꯕꯣ? ꯏꯃꯥ, ꯅꯪ ꯇꯁꯦꯡꯅ ꯉꯥꯎꯔꯦꯀꯣ ꯅꯪ꯫ ꯉꯥꯎꯕꯒꯤ ꯃꯊꯛꯇꯅꯦ, ꯅꯃꯤꯠꯇꯨꯁꯨ ꯁꯦꯔꯥꯟ ꯇꯨꯔꯥꯟ ꯎꯔꯕ ꯀꯩꯅꯣꯝ ꯇꯧꯔꯦ ꯅꯪ꯫ ꯀꯔꯤ? ꯑꯩꯁꯦ ꯉꯥꯎꯔꯦꯕ? ꯍꯩ! ꯅꯨꯄꯥ ꯄꯥꯝꯕꯤ! ꯅꯨꯄꯥ ꯄꯥꯝꯕꯤ! ꯅꯪꯒꯤ ꯅꯨꯄꯥꯅꯦ ꯑꯩꯅꯅꯦ ꯅꯣꯡ ꯅꯤꯅꯤ ꯁꯤꯒꯤ ꯃꯅꯨꯡꯗ ꯄꯤꯔꯅꯤ ꯁꯣꯏꯗꯅ, ꯈꯪꯉꯕ꯭ꯔꯥ? ꯄꯤꯒꯅꯤ! ꯏꯆꯦ, ꯄꯨꯝꯅꯃꯛꯁꯤꯕꯨ ꯈꯥꯡꯗꯨꯅ ꯂꯩꯕ ꯉꯝꯂꯤꯕ꯭ꯔꯣ? ꯍꯩ! ꯑꯉꯥꯡ ꯃꯇꯤꯛ ꯅꯠꯇꯅ ꯍꯩꯄꯥ ꯌꯥꯝ ꯁꯥꯒꯅꯨ! ꯉꯁꯤ ꯍꯥꯏꯕ ꯅꯨꯃꯤꯠꯁꯤꯗꯒꯤꯅꯦ ꯅꯪꯒꯤ ꯅꯨꯄꯥ ꯑꯃ ꯁꯣꯏꯗꯅ ꯄꯤꯒꯅꯤ꯫ ꯀꯔꯤꯒꯨꯝꯕ ꯑꯩꯅ ꯍꯥꯏꯕꯁꯦ ꯌꯥꯗ꯭ꯔꯕ, ꯉꯁꯤ ꯊꯣꯛꯏꯕ ꯊꯧꯗꯣꯛꯁꯦ ꯂꯩꯀꯥꯏ ꯁꯥꯔꯥ ꯁꯟꯒꯗꯕꯅꯤ꯫ ꯕꯕꯥ, ꯄꯨꯝꯅꯃꯛꯁꯦ ꯕꯕꯥꯗꯤ ꯈꯪꯂꯤꯕꯅꯤꯀꯣ꯫ ꯕꯕꯥ, ꯅꯪ ꯋꯥ ꯉꯥꯡꯉꯣ꯫ ꯑꯩꯕꯨ ꯕꯕꯥꯗ ꯀꯩ ꯂꯥꯟꯈ꯭ꯔꯕꯒꯦ? ꯏꯆꯦ, ꯇꯣꯛꯑꯁꯦ꯫ ꯃꯕꯣꯛꯁꯦ ꯃꯤꯃꯥꯟꯅꯗ ꯇꯧꯔꯤꯅꯤ꯫ ꯏꯆꯦ, ꯅꯪ ꯐꯠꯇꯕ ꯋꯥꯈꯜ ꯈꯟꯒꯅꯨꯀꯣ꯫ ꯏꯆꯦ, ꯅꯪ ꯊꯧꯅꯥ ꯂꯩꯌꯣ꯫ ꯏꯆꯦꯅ ꯊꯧꯅꯥ ꯂꯩꯇ꯭ꯔꯕꯗꯤ ꯗꯣꯟꯗꯣꯟꯁꯦ ꯀꯔꯝꯅ ꯃꯤ ꯑꯣꯏꯒꯅꯤ? ꯏꯆꯟ, ꯑꯩꯕꯨ ꯍꯤꯡꯈꯣ ꯍꯥꯏꯕ꯭ꯔꯣ? ꯍꯦꯛ ꯑꯄꯣꯛꯄ ꯏꯄꯥꯃꯛꯇꯗ ꯑꯄꯣꯛꯄꯤ ꯏꯃꯥꯅ ꯄꯤꯕꯤꯔꯤꯕ ꯕꯗꯅꯥꯝꯁꯤꯗ ꯑꯩꯕꯨ ꯀꯔꯝꯅ ꯍꯤꯡꯉꯨ ꯍꯥꯏꯕꯅꯣ? ꯏꯆꯟ! ꯏꯆꯦ, ꯇꯣꯛꯑꯁꯦ꯫ ꯀꯞꯄꯅꯨ꯫ ꯑꯩ ꯀꯧꯔꯛꯏꯁꯦ ꯀꯔꯤꯅꯣ ꯑꯃꯨꯛꯇ ꯍꯪꯂꯨꯒꯦ꯫ ꯑꯩꯅ ꯃꯊꯪ ꯂꯥꯛꯄꯗꯗꯤ ꯀꯞꯂꯝꯃꯅꯨꯀꯣ꯫ ꯏꯆꯦ, ꯑꯩ ꯆꯠꯂꯦ꯫ ꯕꯕꯥ꯫ ꯏꯕꯦꯝꯃ, ꯏꯃꯥꯅ ꯁꯤꯜꯂꯤꯕ ꯊꯧꯔꯥꯡ ꯈꯨꯗꯤꯡꯃꯛ ꯏꯆꯥꯒꯤ ꯐꯅꯕ ꯉꯥꯛꯇꯅꯤ꯫ ꯅꯪ ꯏꯃꯥꯅ ꯍꯥꯏꯕ ꯏꯜꯂꯨꯀꯣ꯫ ꯃꯅꯤ, ꯑꯩ ꯃꯄꯥꯟ ꯐꯥꯎꯗ ꯊꯣꯛꯂꯨꯈꯤꯒꯦ꯫ ꯑꯩꯅ ꯍꯥꯏꯕꯗꯣ ꯈꯪꯂꯦꯗꯅ? ꯁꯣꯏꯕ ꯌꯥꯗꯦꯀꯣ꯫ ꯑꯁ, ꯏꯇꯩꯃ, ꯑꯩ ꯍꯩꯗꯤ ꯍꯩꯅꯈꯤꯗ꯭ꯔꯦꯍꯦ꯫ ꯑꯣꯟꯊꯣꯛꯅ ꯄꯪꯈ꯭ꯔꯦꯗꯀꯣ ꯅꯪꯁꯦ꯫ ꯑꯁ, ꯍꯣꯏꯗ, ꯅꯨꯄꯥ ꯃꯆꯥꯅꯤ, ꯂꯥꯏꯕꯛ ꯆꯥꯡ ꯌꯦꯡꯉꯒꯦ꯫ ꯏꯃꯥ, ꯀꯩꯅꯣ ꯊꯣꯡ ꯂꯣꯟꯁꯤꯜꯂꯤꯁꯤꯕꯣ? ꯏꯃꯥ, ꯊꯣꯡ ꯍꯥꯡꯉꯣ꯫ ꯀꯀꯥ, ꯀꯩꯒꯤꯅꯣ ꯏꯃꯥꯅ ꯊꯣꯡ ꯂꯣꯟꯁꯤꯜꯂꯤꯁꯦ? ꯏꯃꯥꯒ ꯀꯩ ꯍꯥꯏꯅꯩꯅꯣ? ꯍꯧꯖꯤꯛꯇꯤ ꯏꯕꯦꯝꯃ, ꯀꯀꯥ ꯀꯧꯔꯅꯨꯍꯦ꯫ ꯇꯥꯃꯣ ꯑꯣꯏꯅ ꯍꯦꯛꯇ ꯀꯧꯔꯣ꯫ ꯃꯄꯥ, ꯀꯔꯤꯅꯣ ꯅꯪꯅ ꯄꯥꯝꯂꯤꯕꯁꯦ? ꯍꯦ ꯅꯨꯄꯤ, ꯅꯪꯁꯨꯅꯦ, ꯅꯄꯥꯒꯨꯝꯕꯁꯦ ꯅꯠꯇ꯭ꯔꯗꯤ ꯅꯪꯕꯨ ꯅꯨꯄꯥ ꯑꯝꯇ ꯂꯩꯖꯗ꯭ꯔꯕꯣ? ꯏꯅꯦ, ꯑꯩꯁꯨ ꯀꯔꯤꯝꯇ ꯈꯪꯗꯤꯌꯦ꯫ ꯀꯀꯥ, ꯑꯩꯕꯨ ꯌꯨꯝꯗ ꯊꯤꯟꯕꯤꯌꯣ꯫ ꯄꯨꯝꯅꯃꯛꯁꯦ ꯏꯃꯥꯅ ꯃꯤꯃꯥꯟꯅꯗꯕꯒꯤ ꯊꯣꯛꯂꯤꯕꯅꯤ꯫ ꯉꯥꯏꯍꯥꯛꯀꯤ ꯃꯅꯨꯡꯗꯗꯤ ꯃꯆꯥꯕꯨ ꯌꯣꯟꯕ ꯉꯝꯃꯤ ꯃꯃꯥꯗꯣ ꯌꯧꯔꯛꯂꯅꯤ꯫ ꯅꯪ ꯂꯨꯄꯥ ꯂꯥꯈ 1 ꯂꯩꯔꯕ꯭ꯔꯥ? ꯀꯌꯥꯗ ꯉꯝꯂꯤꯕ ꯃꯃꯥꯅꯣ? ꯏꯆꯥꯗꯣ ꯄꯥꯝꯗ꯭ꯔꯕꯅꯤꯅ ꯂꯥꯈ 1 ꯄꯤꯔꯛꯎ ꯍꯦꯛꯇ ꯍꯥꯏꯔꯛꯑꯅꯤ꯫ ꯑꯩꯕꯨ ꯂꯥꯈ 1? ꯃꯅꯤ! ꯃꯅꯤ! ꯅꯨꯡꯁꯤ! ꯑꯣ, ꯃꯃꯥ ꯇꯧꯉꯝꯕꯤꯗꯨꯔꯣ ꯂꯥꯛꯏꯁꯦ? ꯃꯄꯥꯟꯗ ꯌꯥꯌꯥ ꯇꯧꯕꯁꯦ ꯐꯖꯗꯦ, ꯀꯧꯁꯜꯂꯨꯁꯨ ꯃꯄꯥ꯫ ꯏꯃꯥ, ꯅꯪ ꯑꯩꯒꯤ ꯄꯩꯁꯥ ꯂꯧꯕ ꯂꯥꯛꯑꯕꯅꯤꯀꯣ? ꯏꯇꯩꯃ, ꯀꯥꯈꯠꯄꯤꯔꯣ꯫ ꯅꯪꯕꯨ ꯀꯔꯝꯕ ꯃꯈꯜꯒꯤ ꯃꯃꯥꯅꯣ? ꯑꯩꯈꯣꯏꯗꯤ ꯑꯉꯥꯡꯁꯤꯗ ꯂꯥꯟꯅ ꯈꯜꯂꯨꯔꯦ꯫ ꯅꯆꯥ ꯄꯣꯛꯊꯣꯛꯂꯒ ꯌꯣꯟꯊꯣꯛꯄ ꯉꯝꯃꯤ ꯃꯃꯥ ꯅꯪꯕꯨ ꯀꯔꯝꯕ ꯃꯃꯥꯅꯣ? ꯉꯥꯈꯥ ꯅꯪꯒꯨꯝꯕꯅꯅꯦ ꯑꯩꯉꯣꯟꯗ ꯄꯥꯎꯇꯥꯛ ꯄꯤꯒꯗꯕ ꯅꯠꯇꯦ꯫ ꯏꯆꯥ ꯅꯨꯄꯤꯁꯦ ꯄꯥꯝꯗꯦ ꯍꯥꯏꯔꯕꯅꯤꯅꯅꯦ, ꯍꯥꯏꯅꯈꯤꯕꯗꯣ ꯍꯧꯖꯤꯛꯃꯛ ꯄꯨꯊꯣꯔꯛꯑꯣ꯫ ꯑꯩꯅ ꯄꯤꯗ꯭ꯔꯗꯤ ꯅꯪ ꯀꯩꯗꯧꯒꯦ ꯍꯥꯏꯕꯅꯣ? ꯏꯋꯥꯁꯤꯅ ꯄꯥꯈꯪ ꯈꯔ ꯁꯥꯔꯨꯔꯦ ꯍꯥꯏꯕꯒꯤ ꯋꯥꯈꯜ ꯁꯣꯏꯅꯥꯏꯔꯕꯤ ꯅꯪꯒꯨꯝꯕ ꯑꯃꯒ ꯆꯤꯟꯗꯥ ꯄꯥꯎꯗꯥꯅꯕꯁꯦ ꯑꯩꯗꯤ ꯇꯜꯂꯦ꯫ ꯍꯦꯔꯥ! ꯋꯥꯈꯜ ꯁꯣꯏꯅꯥꯏꯕꯤ ꯀꯥꯏꯅ꯫ ꯍꯧꯖꯤꯛ ꯂꯩꯀꯥꯏ ꯄꯨꯝꯅꯃꯛ ꯇꯥꯛꯑꯒ ꯌꯨꯝ ꯑꯁꯦ ꯊꯨꯒꯥꯏꯍꯜꯂꯨꯔꯣ, ꯍꯥ? ꯅꯨꯄꯤ ꯆꯦꯜꯂꯒ ꯍꯨꯟꯗꯣꯛꯑꯝꯃꯦꯅ ꯌꯨꯝ ꯃꯩ ꯊꯥꯍꯜꯂꯨꯔꯣ? ꯍꯦꯔꯥ ꯏꯇꯩꯃ, ꯑꯗꯨ ꯌꯧꯔꯗꯤ ꯑꯩ ꯇꯨꯃꯤꯟ ꯂꯩꯕ ꯉꯝꯃꯛꯇ꯭ꯔꯦ꯫ ꯏꯇꯩꯃꯅ ꯍꯥꯏꯈꯤꯕ ꯃꯌꯥꯝꯗꯣ ꯑꯉꯥꯡꯁꯤꯒꯤ ꯃꯃꯥꯡꯗ ꯂꯣꯏꯅ ꯍꯥꯏꯔꯛꯑꯗꯤ, ꯑꯉꯥꯡꯁꯤꯅ ꯏꯇꯩꯃꯕꯨ ꯁꯣꯏꯗꯅ ꯍꯥꯠꯅꯤꯡꯒꯅꯤ꯫ ꯌꯥꯔꯦ, ꯇꯣꯛꯄꯤꯔꯣ꯫ ꯏꯃꯥꯅ ꯍꯥꯏꯔꯝꯒꯗꯕ ꯄꯨꯝꯅꯃꯛꯇꯣ ꯑꯩ ꯂꯣꯏ ꯈꯪꯂꯦ꯫ ꯁꯤꯒꯤꯗꯃꯛꯇ ꯋꯥ ꯃꯈꯥ ꯁꯥꯡꯊꯕꯁꯦ ꯑꯩꯗꯤ ꯄꯥꯝꯗ꯭ꯔꯦ꯫ ꯌꯥꯔꯦꯁꯦ, ꯁꯤ ꯄꯨꯔꯒ ꯆꯠꯂꯣ꯫ ꯑꯩꯈꯣꯏꯗꯤ ꯄꯩꯁꯥ ꯌꯥꯝꯅ ꯄꯥꯏꯖꯗꯕꯅꯤꯅ 50,000 ꯈꯛꯅꯤ꯫ ꯑꯇꯣꯞꯄ ꯅꯨꯄꯥ ꯑꯃꯗ ꯃꯃꯜ ꯀꯥꯅ ꯌꯣꯟꯕꯤꯔꯨꯔꯣ ꯅꯆꯥꯁꯦ ꯑꯃꯨꯛ꯫ ꯑꯋꯥꯠꯄꯗꯨꯅ ꯀꯩ ꯅꯨꯃꯤꯠ ꯄꯤꯒꯦ ꯍꯥꯏꯕꯅꯣ? ꯑꯩꯗꯤ ꯌꯥꯝ ꯀꯨꯏꯅ ꯉꯥꯏꯕꯗꯤ ꯉꯝꯃꯣꯏ꯫ ꯑꯋꯥꯠꯄꯗꯨꯅꯅꯦ, ꯅꯆꯥ ꯑꯩꯅ ꯎꯄꯥꯏ ꯑꯃ ꯇꯧꯔꯒ ꯄꯤꯔꯒꯦ꯫ ꯂꯥꯛꯑꯣ, ꯆꯠꯁꯤ ꯂꯥꯛꯑꯣ꯫ ꯍꯦꯔꯥ, ꯃꯁꯤꯅ ꯃꯔꯣꯜ ꯑꯃ꯫ ꯃꯄꯥ, ꯂꯥꯛꯑꯣ, ꯑꯩꯈꯣꯏꯁꯨ ꯆꯪꯉꯁꯤ ꯂꯥꯛꯑꯣ꯫ ꯅꯨꯡꯁꯤ, ꯑꯩꯈꯣꯏ ꯆꯤꯡꯗ ꯂꯩꯕꯁꯤꯕꯨ ꯅꯪꯕꯨ ꯍꯩꯅꯕ꯭ꯔꯣ? ꯍꯩꯅꯗ꯭ꯔꯁꯨ ꯅꯪꯒꯤ ꯅꯅꯥꯛꯇ ꯂꯩꯕꯅꯤꯅ ꯄꯨꯝꯅꯃꯛ ꯈꯥꯡꯕ ꯇꯥꯔꯦꯗꯅ꯫ ꯐꯔꯦ, ꯆꯥꯛꯇꯣ ꯊꯣꯡꯗꯣꯛꯑꯣ꯫ ꯑꯩꯅꯦ, ꯊꯕꯛ ꯉꯥꯏꯍꯥꯛ ꯆꯠꯂꯨꯈꯤꯒꯦ꯫ ꯑꯗꯣ ꯀꯨꯏꯔꯛꯀꯅꯨꯀꯣ, ꯑꯩ ꯆꯥꯛ ꯆꯥꯗꯅ ꯉꯥꯏꯔꯝꯗꯣꯏꯅꯦꯕ꯫ ꯍꯣꯏꯅꯦ, ꯍꯣꯏꯅꯦ꯫ ꯏꯆꯥꯇꯣ ꯀꯨꯏꯅ ꯂꯥꯝꯍꯟꯕ ꯐꯠꯇꯦ, ꯁꯤ ꯅꯠꯇ꯭ꯔꯣ ꯅꯪꯅ ꯍꯥꯏꯁꯦ? ꯑꯩ ꯊꯣꯛꯑꯦꯀꯣ꯫ ꯅꯪ ꯆꯤꯡꯗꯒꯤ ꯅꯣꯏ ꯌꯨꯝ ꯌꯧꯅꯕ ꯑꯃꯨꯛ ꯑꯣꯟꯊꯅꯤꯀꯣ꯫ ꯑꯩ ꯆꯠꯂꯦ, ꯑꯩ ꯆꯠꯂꯦ꯫ ꯏꯆꯦ꯫ ꯍꯩꯃꯥ, ꯏꯆꯟ, ꯆꯪꯉꯣ, ꯐꯝꯃꯣ ꯂꯥꯛꯑꯣ꯫ ꯏꯆꯦ, ꯀꯩꯅꯣ ꯅꯇꯣꯝꯇ ꯅꯣꯛꯏꯗꯨꯕꯣ? ꯑꯩꯁꯨ ꯈꯤꯇ ꯅꯣꯛꯄ ꯌꯥꯎꯖꯒꯦ꯫ ꯑꯩꯕꯣ? ꯅꯣꯛꯈꯤꯕ꯭ꯔꯥꯅꯦ? ꯑꯣ, ꯑꯩ ꯒ꯭ꯌꯥꯟ ꯇꯥꯔꯦ, ꯑꯩ ꯒ꯭ꯌꯥꯟ ꯇꯥꯔꯦ꯫ ꯏꯆꯦ, ꯍꯧꯈꯤꯕ ꯄꯨꯝꯅꯃꯛꯇꯣ ꯀꯥꯎꯊꯣꯛꯂꯣ꯫ ꯍꯧꯖꯤꯛꯇꯤ ꯗꯣꯟꯗꯣꯟꯒꯤꯗꯃꯛꯇ ꯈꯜꯂꯣ꯫ ꯀꯥꯎꯊꯣꯛꯂꯒꯦ ꯍꯥꯏꯔꯒ ꯑꯩꯅ ꯍꯦꯟꯅ ꯍꯦꯛꯇ ꯅꯤꯡꯁꯤꯡꯂꯛꯏꯁꯦ ꯀꯩꯒꯤꯅꯣ ꯈꯪꯗꯦ꯫ ꯌꯥꯔꯦꯁꯦ ꯏꯆꯦ, ꯇꯣꯛꯂꯣ꯫ ꯅꯣꯡꯃꯇꯁꯨ ꯍꯔꯥꯎ ꯅꯨꯡꯉꯥꯏꯕꯒꯤ ꯋꯥꯔꯤ ꯑꯃꯠꯇꯁꯨ ꯁꯥꯗꯦ꯫ ꯍꯔꯥꯎ ꯅꯨꯡꯉꯥꯏꯕ ꯍꯥꯏꯕꯗꯨꯗꯤ ꯂꯩꯁꯥꯔꯤꯉꯩ ꯃꯇꯝꯗ ꯂꯣꯏꯈ꯭ꯔꯦꯗ꯫ ꯅꯪꯗꯤ ꯏꯆꯦꯒꯨꯝꯅ ꯂꯥꯏꯕꯛ ꯊꯤꯕꯤ ꯑꯣꯏꯒꯅꯨꯀꯣ꯫ ꯑꯩꯒ ꯁꯨꯝ ꯄꯨꯟꯕꯁꯦ ꯏꯟꯗꯣꯝꯆꯥꯍꯣꯏꯅ ꯅꯨꯡꯉꯥꯏꯔꯝꯃꯔꯣꯏ꯫ ꯅꯪ ꯍꯌꯦꯡꯈꯩꯗꯤ ꯇꯣꯏꯅ ꯂꯥꯛꯂꯅꯨꯀꯣ꯫ ꯏꯆꯦ, ꯅꯪ ꯋꯥꯈꯜꯗꯣ ꯌꯥꯝ ꯄꯤꯛꯃꯜꯂꯦ꯫ ꯈꯔꯁꯨ ꯆꯥꯎꯊꯣꯛꯄ ꯇꯝꯃꯨ ꯀꯩꯅꯣ꯫ ꯁꯤꯕꯨ ꯏꯆꯦꯅ ꯑꯣꯏꯒꯦꯅ ꯑꯣꯏꯕ꯭ꯔꯥꯅꯦ? ꯏꯆꯦꯒꯤ ꯂꯥꯏꯕꯛꯁꯦ ꯅꯨꯄꯤ ꯑꯣꯏꯕꯤꯁꯤꯡꯗ ꯊꯣꯛꯑꯣꯏ ꯍꯥꯏꯅꯤꯡꯉꯥꯏ ꯂꯩꯇꯦ꯫ ꯌꯥꯗꯦ, ꯑꯇꯩ ꯀꯅꯥꯝꯇꯗ ꯊꯣꯛꯄ ꯌꯥꯗꯦ꯫ ꯏꯆꯦ, ꯌꯥꯔꯦꯁꯦ, ꯑꯩ ꯁꯨꯝ ꯁꯥꯎꯅꯤꯡꯂꯛꯂꯅꯤ꯫ ꯏꯃꯥꯒ ꯕꯕꯥꯒꯅ ꯅꯤꯉꯣꯜ ꯆꯥꯛꯀꯧꯕꯒꯤ ꯅꯨꯃꯤꯠꯇꯣ ꯑꯩꯈꯣꯏꯗ ꯄꯨꯟꯅ ꯆꯥꯛ ꯆꯥꯃꯤꯟꯅꯁꯦ ꯍꯥꯏꯅ ꯍꯥꯏꯔꯨꯆꯣꯅ ꯂꯥꯛꯄꯅꯦ꯫ ꯑꯗꯨꯒ ꯏꯆꯦꯅ ꯀꯔꯤ ꯄꯥꯝꯒꯦꯁꯨ ꯍꯪꯉꯛꯑꯣꯅ ꯍꯥꯏꯔꯛꯑꯦ꯫ ꯅꯤꯉꯣꯜ ꯆꯥꯛꯀꯧꯕ? ꯅꯤꯉꯣꯜ ꯆꯥꯛꯀꯧꯕ ꯍꯥꯏꯕꯕꯨ ꯀꯔꯤꯅꯣ? ꯏꯆꯦ, ꯊꯣꯛ ꯇꯧꯅꯨꯕ꯫ ꯂꯥꯛꯇꯕ ꯌꯥꯔꯣꯏꯀꯣ꯫ ꯃꯃꯥꯍꯣꯏꯗꯣ ꯃꯕꯣꯛꯀꯤ ꯃꯇꯧꯁꯤꯗ ꯆꯪꯂꯛꯄ ꯇꯜꯂꯦ ꯍꯥꯏꯌꯦ꯫ ꯏꯃꯥꯅ ꯀꯟꯅ ꯍꯥꯏꯔꯛꯄꯅꯦ, ꯂꯥꯛꯇꯕ ꯌꯥꯔꯣꯏꯅ꯫ ꯏꯆꯟ, ꯅꯤꯉꯣꯜ ꯆꯥꯛꯀꯧꯕ ꯍꯥꯏꯕꯗꯣ ꯑꯩꯒꯨꯝꯕꯤꯁꯤꯡꯒꯤ ꯀꯨꯝꯍꯩ ꯅꯠꯇꯤꯌꯦ꯫ ꯑꯩꯒꯨꯝꯕꯤꯁꯤꯡꯗꯤ ꯅꯨꯃꯤꯠꯇꯨꯗ ꯍꯔꯥꯎ ꯅꯨꯡꯉꯥꯏꯅ ꯆꯠꯂꯤꯕꯁꯤꯡꯗꯣ ꯑꯗꯨ ꯎꯔꯒ ꯃꯤꯠꯇꯒꯤ ꯄꯤ ꯇꯥꯗꯨꯅ ꯂꯩꯒꯗꯕ ꯅꯨꯃꯤꯠꯅꯦ꯫ ꯏꯆꯦ, ꯅꯪꯁꯨ ꯅꯍꯥꯟ ꯃꯈꯩ ꯑꯗꯨꯒꯤ ꯆꯩꯅꯥꯗꯣ ꯈꯥꯡꯂꯤꯕ ꯑꯣꯏꯔꯦꯀꯣ꯫ ꯑꯇꯩ ꯑꯇꯩ ꯀꯨꯝꯍꯩ ꯍꯔꯥꯎꯗꯗꯤ ꯀꯩꯁꯨ ꯊꯣꯏꯗꯣꯛꯇꯦ꯫ ꯅꯤꯉꯣꯜ ꯆꯥꯛꯀꯧꯕꯅ ꯂꯥꯛꯄꯗ ꯑꯩꯒꯨꯝꯕꯤꯁꯤꯡꯗꯗꯤ ꯑꯗꯨꯛꯀꯤ ꯃꯇꯤꯛ ꯆꯩꯅꯥ ꯄꯤ꯫ ꯅꯨꯡꯉꯥꯏꯕꯒꯤ ꯀꯨꯝꯍꯩ ꯑꯣꯟꯈ꯭ꯔꯕ ꯍꯦ ꯅꯤꯉꯣꯜ ꯆꯥꯛꯀꯧꯕ, ꯅꯪ ꯃꯊꯪꯒꯤ ꯆꯍꯤꯗꯗꯤ ꯑꯃꯨꯛ ꯍꯟꯅ ꯂꯥꯛꯇꯕ ꯑꯣꯏꯌꯨꯀꯣ ꯅꯪ꯫ ꯏꯆꯦ꯫ ꯏꯆꯟ꯫